MSPDCLꯒꯤ ꯊꯧꯕꯥꯜ ꯗꯤꯁꯇ꯭ꯔꯤꯛꯀꯤ ꯁꯕ ꯗꯤꯕꯤꯖꯟꯒꯤ ꯑꯩꯈꯣꯏꯒꯤ ꯃꯦꯅꯦꯖꯔ ꯁꯥꯔ ꯁꯟꯖꯤꯠ ꯀꯨꯃꯥꯔ ꯏꯃꯨꯡ ꯃꯅꯨꯡꯁꯤꯗ ꯂꯥꯛꯄꯤꯕ ꯍꯥꯏꯇꯥꯔꯦ꯫ ꯑꯗꯨꯒ ꯃꯔꯨꯑꯣꯏꯅ ꯁꯨꯝ ꯂꯥꯛꯄꯤꯕꯁꯦ ꯋꯥꯐꯝ ꯈꯤꯇꯪ ꯇꯦꯟꯇꯛꯅ ꯊꯝꯕꯤꯌꯨ ꯁꯥꯔ꯫ ꯁꯨꯃꯥꯏꯅ ꯇꯧꯕꯅꯤ꯫ ꯑꯩꯁꯦ ꯉꯔꯥꯡꯁꯦ ꯁꯨꯝ ꯌꯨꯝ ꯂꯩꯔꯝꯃꯦ꯫ ꯏꯅꯥꯎꯅꯨꯄꯥ ꯑꯃꯅ ꯁꯨꯃꯥꯏꯅ ꯇꯧꯋꯤ, ꯌꯥꯝꯅ ꯅꯥꯇꯩ ꯆꯥꯗꯕ ꯂꯩꯔꯦ, ꯃꯩ ꯅꯨꯡꯁꯨ ꯐꯪꯗꯕ ꯃꯥꯜꯂꯦꯅ ꯇꯧꯅ ꯍꯥꯏꯔꯛꯑꯦ꯫ ꯍꯣꯏ, ꯍꯣꯏ꯫ ꯑꯗ ꯑꯩꯁꯨ ꯑꯩꯈꯣꯏꯒꯤ ꯁꯧꯚꯥꯒ꯭ꯌ ꯁ꯭ꯀꯤꯝ ꯑꯃ ꯍꯥꯏꯅ ꯁ꯭ꯀꯤꯝ ꯑꯃ ꯂꯩꯌꯦꯕꯀꯣ꯫ ꯍꯣꯏ, ꯍꯣꯏ꯫ ꯑꯗꯨꯒꯤ ꯑꯩꯈꯣꯏꯅ ꯄ꯭ꯔꯙꯥꯟ ꯃꯟꯇ꯭ꯔꯤ ꯁꯍꯖ ꯍꯔ ꯘꯔ ꯕꯤꯖꯂꯤ ꯌꯣꯖꯅꯥ ꯍꯥꯏꯅ ꯑꯃ ꯂꯩ꯫ ꯑꯗꯨꯒꯤ ꯃꯈꯥꯗ ꯃꯩ ꯄꯤꯕꯤꯒꯦꯅ ꯈꯜꯂꯒ ꯂꯥꯛꯄꯅꯤ꯫ ꯑꯗꯣ ꯍꯣꯏ, ꯑꯁꯤ ꯌꯦꯡꯕꯗ ꯃꯩꯃꯛꯇꯤ ꯍꯥꯟꯅ ꯑꯣꯜꯔꯦꯗꯤ ꯄꯤꯗꯅ ꯂꯩꯔꯝꯕꯗꯤ ꯃꯥꯜꯂꯤ꯫ ꯐ꯭ꯌꯨꯁ ꯅꯨꯡ ꯈꯔ ꯌꯥꯗ ꯈꯣꯠꯇꯕꯁꯨ ꯈꯔ ꯂꯩꯔꯝꯃꯦ꯫ ꯑꯗꯨꯅ ꯅꯧꯅ ꯁꯦꯝꯍꯜꯂꯦ ꯑꯩꯉꯣꯟꯗ꯫ ꯕꯜꯕ ꯑꯃ ꯇꯧꯔꯒ ꯁꯦꯝꯗꯣꯛꯄꯤꯔꯝꯃꯒꯦ ꯂꯥꯛꯄꯅꯤ꯫ ꯍꯣꯏ, ꯇꯔꯥ ꯅꯨꯡꯔꯥ ꯑꯇꯩ ꯑꯇꯩ ꯀꯔꯤ ꯀꯔꯤ? ꯍꯣꯏ, ꯍꯣꯏ, ꯇꯔꯥ ꯁꯦꯝꯗꯣꯛꯄꯤꯔꯦ꯫ ꯃꯤꯇꯔ ꯄꯥꯟꯕꯤꯔꯦ, ꯐ꯭ꯌꯨꯁ ꯄꯥꯟꯕꯤꯔꯦ, ꯑꯗꯨꯒ ꯁ꯭ꯋꯤꯆ ꯕꯣꯔꯗ ꯑꯃꯁꯨ ꯁꯦꯝꯕꯤꯔꯦ꯫ ꯍꯣꯏ, ꯍꯣꯏ꯫ ꯑꯗꯨꯃꯥꯏꯅ ꯇꯧꯕꯤ, ꯕꯜꯕ ꯑꯃ ꯇꯧꯔꯒ꯫ ꯌꯥꯝ ꯅꯨꯡꯉꯥꯏꯖꯩ ꯁꯥꯔ, ꯁꯨꯝ ꯃꯇꯦꯡ ꯄꯥꯡꯕꯤꯕ ꯏꯃꯨꯡꯁꯤꯒꯤ꯫ ꯀꯩ ꯂꯝꯗꯩꯅꯦꯕ ꯏꯆꯤꯟ ꯏꯅꯥꯎꯁꯦ? ꯍꯩꯔꯣꯛꯅꯦ꯫ ꯍꯩꯔꯣꯛꯅꯦꯕꯀꯣ꯫ ꯗꯥꯏꯃꯟꯅ ꯄꯤꯔꯝꯅ ꯁꯟꯗꯣꯛꯄꯤꯔꯛꯄꯗꯒꯤ ꯑꯩꯈꯣꯏꯁꯨ ꯑꯗꯨꯝ ꯄꯥꯎꯁꯦ ꯇꯥꯕꯒꯤ꯫ ꯅꯠꯇ꯭ꯔꯗꯤ ꯑꯩꯈꯣꯏ ꯈꯪꯖꯔꯝꯃꯣꯏ꯫ ꯍꯣꯏ, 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 ꯍꯣꯏ꯫ ꯄꯥꯎꯗꯒꯤ ꯑꯩꯈꯣꯏꯁꯨ ꯐꯪꯖꯔꯒ꯫ ꯍꯣꯏ, ꯍꯣꯏ꯫ ꯍꯟꯗꯛꯇꯤ ꯗꯥꯏꯃꯟ ꯃꯅꯥ ꯄꯤꯕ ꯌꯥꯔꯦ꯫ ꯁꯣꯝꯅ ꯇꯧꯕꯤꯗꯅ ꯃꯦꯟꯖꯣꯔ ꯅꯨꯡꯉꯥꯏꯔꯦ ꯑꯗꯨꯅ꯫ ꯑꯩ ꯄꯣꯠ ꯑꯣꯏꯅ ꯇꯧꯗꯦ, ꯄꯩꯁꯥ ꯑꯣꯏꯅꯀꯣ꯫ ꯈꯨꯔꯨꯝꯃꯣ, ꯈꯨꯔꯨꯝꯃꯣ, ꯅꯪ ꯈꯨꯔꯨꯝꯃꯣ꯫ ꯃꯤꯡꯗꯨ ꯀꯔꯤꯅꯦꯕ? ꯅꯟꯗꯤꯅꯤ꯫ ꯅꯟꯗꯤꯅꯤ, ꯃꯣꯏꯔꯥꯡꯗꯒꯤ꯫ ꯌꯥꯝ ꯅꯨꯡꯉꯥꯏꯖꯩ꯫ ꯐꯦꯁꯕꯨꯛꯇ ꯊꯦꯡꯅꯕꯤꯔꯛꯏꯔꯥ, ꯀꯃꯥꯏꯅ ꯇꯧꯔꯤꯅꯣ? ꯐꯦꯁꯕꯨꯛꯇ ꯊꯦꯡꯅꯔꯛꯄꯅꯦ꯫ ꯍꯪꯉꯒ ꯂꯥꯛꯄꯅꯦ꯫ ꯀꯥꯏꯗꯅ ꯍꯥꯏꯔꯣꯏꯗꯣꯔꯤ? ꯍꯥꯏꯌꯨꯕ, ꯅꯪꯒꯤ ꯑꯄꯥꯝꯕ꯫ ꯅꯠꯇꯦ, ꯍꯥꯏꯌꯨ ꯍꯥꯏꯕꯗꯤ ꯀꯣ꯫ ꯁꯨꯝ ꯂꯩꯗꯅ, ꯇꯧꯍꯟꯅꯤꯡꯕꯗꯣ ꯍꯥꯏꯌꯨ ꯍꯥꯏꯕ꯫ ꯁꯤꯈꯩ ꯇꯧꯔꯒ ꯑꯩꯈꯣꯏꯅ ꯁꯤꯈꯩ ꯇꯧꯁꯤ, ꯃꯥꯅ ꯁꯤ ꯄꯥꯝꯃꯦ ꯍꯥꯏꯁꯦ ꯍꯥꯏꯕꯗꯣ ꯑꯩꯒꯁꯨ ꯇꯥꯟꯅꯒꯅꯤꯗꯅꯀꯣ꯫ ꯃꯥꯅꯦ, ꯃꯥꯅꯦ꯫ ꯇꯥꯟꯅꯔꯒ ꯑꯩꯒꯤ ꯁꯥꯏꯠꯇꯒꯤ ꯑꯉꯝꯕꯁꯨ ꯑꯗꯨꯝ ꯃꯇꯦꯡ ꯄꯥꯡꯕ ꯌꯥꯏ꯫ ꯍꯥꯞꯄꯒꯦ, ꯁꯤ ꯇꯧꯔꯒ ꯃꯥꯒꯤꯗ ꯁꯤ ꯇꯧꯁꯤ ꯍꯥꯏꯕꯗꯨꯁꯨ ꯑꯗꯨꯝ ꯂꯥꯏꯗꯅ꯫ ꯑꯩꯅ ꯑꯗꯨ ꯍꯤꯡꯃꯤꯟꯅꯕꯒꯤꯅꯦ꯫ ꯑꯗꯨꯗ ꯅꯪ ꯑꯗꯨꯝ ꯑꯗꯨꯃꯥꯏꯅ ꯎꯪꯉ ꯗꯥꯎꯟ ꯑꯣꯏꯔꯗꯤ ꯀꯃꯥꯏꯅ ꯇꯧꯗꯣꯏꯅꯣ? ꯂꯥꯏꯐꯇꯕꯨ ꯑꯗꯨꯃꯥꯏꯅ ꯗꯥꯎꯟ ꯑꯣꯏꯅ ꯍꯤꯡꯕ ꯍꯧꯅꯕ꯫ ꯂꯥꯏꯐꯁꯤꯗꯤ ꯆꯦꯂꯦꯟꯖ ꯇꯧꯊꯣꯛꯀꯗꯕꯅꯤ꯫ ꯍꯧꯖꯤꯛ ꯁꯤꯗꯤ ꯃꯦꯟꯖꯣꯔꯒꯤ ꯌꯨꯝꯗ ꯂꯥꯛꯄꯤꯔꯤꯁꯦ ꯃꯅꯤꯄꯨꯔ ꯀꯣꯂꯦꯖꯀꯤ ꯃꯅꯤꯄꯨꯔꯤ ꯗꯤꯄꯥꯔꯠꯃꯦꯟꯒꯤ ꯁꯥꯇ꯭ꯔꯁꯤꯡꯃꯛꯇꯅꯤ꯫ ꯃꯥꯂꯦꯝꯉꯥꯟꯕ꯫ ꯃꯥꯁꯤ ꯍꯧꯔꯛꯉꯩꯗꯒꯤ ꯁꯨꯃꯥꯏꯅ ꯁꯨꯝ ꯂꯥꯛꯈ꯭ꯔꯕ꯭ꯔꯥ? ꯂꯥꯛꯑꯦ꯫ ꯃꯥꯁꯤ ꯑꯁꯤꯅꯤ, ꯀꯩꯅꯣꯁꯦ꯫ ꯃꯥꯁꯦ ꯀꯩ ꯍꯥꯏꯗꯤ ꯏꯃꯨꯡꯁꯤ ꯂꯩꯇ ꯂꯥꯏꯔꯗꯣ, ꯑꯗꯨ ꯃꯉꯣꯟꯗꯁꯨ ꯑꯉꯥꯡꯒ ꯑꯣꯏꯁꯜꯂꯦ, ꯑꯗꯨꯝ ꯁꯨꯝ ꯈꯟꯖꯟ ꯈꯣꯠꯆꯟ ꯇꯧꯕꯗꯤ ꯈꯤꯇꯪ꯫ ꯑꯩꯈꯣꯏ ꯏꯅꯥꯎꯅꯨꯄꯤ ꯑꯃꯒ, ꯑꯩꯈꯣꯏ ꯏꯆꯥꯅꯨꯄꯤ ꯍꯥꯏꯕ ꯑꯃꯒ꯫ ꯏꯆꯟꯅꯨꯄꯤ, ꯏꯆꯟꯅꯨꯄꯤ, ꯃꯅꯥꯎ ꯏꯆꯟꯅꯨꯄꯤ ꯍꯥꯏꯇꯥꯔꯦ꯫ ꯏꯆꯟꯅꯨꯄꯤꯗꯨ ꯁꯨꯝ ꯎꯅꯤꯡꯕ ꯍꯥꯏꯇꯥꯔꯦꯀꯣ, ꯑꯩꯈꯣꯏꯅ ꯂꯥꯛꯆꯔꯤꯁꯦ꯫ ꯍꯣꯏ꯫ ꯃꯌꯥꯝꯅ ꯊꯥꯒꯠꯄꯤꯔꯛꯄꯗꯤ ꯑꯩꯈꯣꯏꯁꯨ ꯑꯣꯖꯥꯗꯤ ꯀꯩꯅꯣꯝꯇꯒ ꯍꯪꯖꯍꯧꯒꯦꯀꯣ꯫ ꯀꯩ ꯂꯝꯗꯒꯤꯅꯣ ꯍꯥꯏꯐꯦꯠꯇꯪ? ꯍꯩꯔꯣꯛ꯫ ꯑꯣ꯫ ꯃꯤꯡ ꯑꯝꯇ ꯍꯥꯏꯕꯤꯌꯨꯕ꯫ ꯍꯩꯔꯣꯛ ꯄꯥꯠ꯫ ꯃꯤꯡꯁꯤ ꯑꯩꯈꯣꯏꯒꯤ ꯅꯠꯇꯦ, ꯅꯠꯇꯦ, ꯅꯠꯇꯦ꯫ ꯃꯊꯪ ꯃꯊꯪ ꯍꯥꯏꯕꯤꯌꯨ꯫ ꯑꯩꯒꯤ ꯃꯤꯡꯅ ꯁꯨꯔꯦꯟ ꯀꯧꯋꯦ꯫ ꯑꯩꯅ ꯍꯦꯃꯣ꯫ ꯇꯣꯞꯆꯧ ꯁꯥꯅꯤ꯫ ꯃꯊꯪ ꯃꯊꯪ ꯑꯗꯨꯝ꯫ ꯑꯩ ꯕꯤꯁ꯭ꯋꯖꯤꯠ꯫ ꯃꯦꯝꯕꯔꯅꯤ, ꯋꯥꯔꯗ ꯃꯦꯝꯕꯔ꯫ ꯑꯣꯖꯥꯕꯨꯗꯤ ꯍꯥꯟꯅ ꯈꯪꯖꯩ, ꯐ꯭ꯔꯦꯁꯅꯤ꯫ ꯌꯥꯝ ꯅꯨꯡꯉꯥꯏꯖꯔꯦ꯫ ꯉꯥꯏꯍꯥꯛꯇꯪ ꯂꯥꯛꯄꯤꯗꯅ ꯇꯧꯕꯤꯔꯤꯁꯦ, ꯁꯤꯗꯩ ꯍꯦꯟꯅ ꯃꯃꯜ ꯌꯥꯝꯕ ꯂꯩꯇ꯭ꯔꯦꯅ ꯂꯧꯖꯔꯦ꯫ ꯑꯩꯈꯣꯏꯁꯨ ꯀꯩ ꯂꯝꯗꯒꯤ? ꯇꯦꯟꯊꯥ ꯈꯨꯅꯧꯗꯒꯤ꯫ ꯇꯦꯟꯊꯥ ꯈꯨꯅꯧꯗꯒꯤ꯫ ꯅꯪꯕꯨ꯫ ꯅꯪꯅ ꯃꯔꯣꯜ ꯑꯃ꯫ ꯑꯉꯥꯡ ꯐꯣꯇꯣ ꯊꯝꯃꯒꯦ꯫ ꯑꯗꯨꯒ ꯅꯪ ꯈꯤꯇꯪ ꯆꯠꯈꯠꯂꯒ ꯐꯖꯅ ꯐꯛꯇꯣ꯫ ꯐꯛꯇꯣ ꯈꯔ ꯆꯤꯟꯊꯔꯒ ꯇꯥꯔ ꯈꯤꯇꯪ ꯆꯠꯈꯠꯂꯒ꯫ ꯁꯣꯝꯗ ꯂꯥꯛꯑꯣ, ꯁꯣꯝꯗ꯫ ꯑꯗꯨꯝ ꯀꯥꯈꯠꯂꯦꯅ꯫ ꯑꯉꯥꯡꯁꯦ ꯇꯨꯝꯈꯤꯗ ꯉꯥꯏꯔꯤ ꯍꯥꯏꯌꯦ꯫ ꯑꯣ, ꯍꯣꯏ, ꯄꯣꯊꯥꯔꯁꯤꯅ, ꯄꯣꯊꯥꯔꯁꯤ꯫ ꯇꯨꯝꯈꯤꯕꯗꯤ ꯀꯩꯁꯨ ꯀꯥꯏꯗꯦ, ꯄꯣꯊꯥꯖꯔꯅꯤ꯫ ꯃꯥꯗꯤ ꯅꯅꯥꯎ ꯂꯥꯛꯑꯣꯏꯗ꯭ꯔꯣ? ꯂꯥꯛꯀꯅꯤ ꯍꯥꯏꯕ ꯅꯠꯇ꯭ꯔꯣ? ꯂꯥꯛꯀꯅꯤ, ꯂꯥꯛꯀꯅꯤ꯫ ꯑꯣ, ꯃꯥ ꯂꯥꯛꯈꯤꯁꯅꯨ ꯉꯥꯛꯇꯪ꯫ ꯑꯁꯤꯒ ꯑꯁꯤ ꯂꯣꯏꯗꯧꯔꯦ꯫ ꯑꯦꯗꯝꯅ ꯀꯧꯔꯤ꯫ ꯑꯦꯗꯝꯅ ꯂꯣꯏꯕ ꯅꯠꯇꯦ, ꯁꯤ ꯂꯣꯏ ꯂꯧꯊꯣꯛꯄ ꯌꯥꯔꯣꯏꯌꯦ꯫ ꯂꯪꯉꯩ ꯆꯠꯄ ꯃꯌꯥꯏꯗꯅꯦ ꯊꯤꯡꯉꯤꯁꯦ꯫ ꯍꯣꯏꯅꯦ꯫ ꯁꯤ ꯐꯥꯎꯗꯤ ꯐꯖꯅ ꯌꯥꯔꯦ, ꯁꯥꯡ꯫ ꯁꯤꯁꯦ ꯀꯩꯀꯩ ꯍꯥꯞꯄꯤꯒꯦ? ꯍꯥꯎꯁꯤꯡ ꯅꯥꯀꯟꯗ ꯑꯝꯇ ꯂꯩꯇꯦ ꯃꯤ ꯂꯥꯛꯏꯔꯣ? ꯇꯧꯕꯤ, ꯇꯧꯕꯤ, ꯑꯗꯨꯝ ꯇꯧꯕꯤ꯫ ꯅꯥꯀꯟꯗ ꯂꯩꯔꯒ ꯑꯗꯨꯝ ꯇꯧꯕꯤ꯫ ꯐꯝꯕꯤꯌꯨ, ꯁꯥꯔ꯫ ꯆꯪꯁꯤꯟꯕꯤꯌꯨ꯫ ꯑꯗꯨꯝ ꯀꯥꯈꯠꯂꯦꯀꯣ꯫ ꯊꯣꯡ ꯌꯥꯎꯔꯦ꯫ ꯌꯥꯎꯁꯤꯅ ꯂꯧꯊꯣꯛꯄꯤꯅꯨ, ꯌꯥꯅꯤ꯫ ꯂꯧꯈꯣꯡ ꯂꯧꯊꯣꯛꯇ꯭ꯔꯦꯀꯣ? ꯌꯥꯅꯤ, ꯌꯥꯅꯤ, ꯀꯥꯈꯠꯄꯤꯌꯨ꯫ ꯂꯦꯅꯤꯟꯒꯤ ꯃꯅꯥꯛꯇꯁꯨ ꯄꯨꯔꯛꯑꯦ꯫ ꯑꯗꯨꯒ ꯑꯗꯨ ꯂꯣꯏꯔꯒ ꯃꯥꯒꯤ ꯆꯦꯛꯑꯞꯇꯣ ꯇꯣꯉꯥꯟꯕ ꯑꯃ, ꯑꯩꯈꯣꯏꯒꯤ ꯃꯣꯏꯒꯤ ꯆꯥꯏꯜ ꯂꯥꯏꯟꯒꯤ ꯀꯩꯅꯣꯃ ꯌꯥꯎꯕꯤꯔꯤꯕꯀꯣ꯫ ꯃꯣꯏ ꯒꯥꯔꯤꯁꯨ ꯃꯣꯏꯅ ꯊꯥꯔꯛꯄꯅꯦꯕ꯫ ꯑꯩꯈꯣꯏ ꯁꯤ ꯀꯔꯥꯏ ꯖꯨꯔꯤꯁꯗꯤꯛꯁꯟꯗꯤ ꯑꯣꯀꯦ꯫ ꯑꯩꯈꯣꯏꯅ ꯁꯤꯗ ꯇꯧꯕ ꯈꯔꯁꯨ ꯌꯥꯎꯅꯔꯦ, ꯑꯗꯒꯤ ꯇꯣꯉꯥꯟꯕ ꯃꯥꯒꯤ ꯕꯤꯖꯤꯅꯦꯁ ꯇꯧꯅꯕꯁꯨ ꯑꯩꯈꯣꯏꯁꯦ ꯌꯥꯎꯋꯦ꯫ ꯑꯣꯀꯦ꯫ ꯑꯩꯈꯣꯏꯁꯦ 1, 2, 3, 4, 5 ꯁꯤꯅ ꯑꯩꯈꯣꯏ ꯇꯧꯔꯦ, ꯃꯥꯅ ꯃꯦꯗꯤꯀꯦꯜꯗ ꯑꯃꯨꯛ ꯀꯩꯅꯣ ꯍꯣꯏ꯫ ꯂꯩ꯫ ꯍꯣꯏ꯫ ꯁꯨꯃꯥꯏꯅ ꯇꯣꯉꯥꯟ ꯇꯣꯉꯥꯟꯕ ꯃꯣꯏꯅ ꯕꯤꯖꯤꯅꯦꯁ ꯑꯃ ꯇꯧꯕ꯫ ꯑꯗꯣ ꯑꯩꯈꯣꯏꯁꯦ ꯀꯩꯅꯣ ꯀꯥꯟꯗ ꯉꯔꯥꯡꯁꯦ ꯑꯩꯁꯨ ꯃꯄꯥꯟꯗꯩ ꯍꯜꯂꯛꯄ ꯇꯥꯏꯃꯤꯡꯗ ꯑꯩꯈꯣꯏꯁꯦ ꯉꯔꯥꯡ ꯆꯥꯛ ꯑꯗꯨꯝ ꯁꯨꯝ ꯆꯥꯃꯤꯟꯅꯕ ꯍꯥꯏꯇꯥꯔꯦ꯫ ꯑꯩꯈꯣꯏꯁꯦ꯫ ꯃꯣꯏꯁꯨ ꯃꯄꯥꯟ ꯆꯠꯈꯤꯗꯧꯔꯕ꯫ ꯍꯣꯏ, ꯍꯣꯏ꯫ ꯑꯗ ꯁꯤꯒꯤ ꯋꯥꯐꯝꯁꯦ ꯉꯔꯥꯡ ꯃꯥꯅ ꯍꯧꯗꯣꯔꯛꯄ꯫ ꯖꯁ ꯑꯩꯒꯤ ꯍꯥꯟꯅ ꯑꯩ ꯀ꯭ꯂꯥꯏꯟ ꯍꯥꯏꯇꯥꯔꯦ꯫ ꯍꯣꯏ, ꯍꯣꯏ꯫ ꯑꯩꯈꯣꯏꯒꯤ ꯃꯅꯤꯄꯨꯔ ꯐꯥꯏꯅꯥꯟꯁ ꯁꯥꯔꯚꯤꯁꯇ ꯅꯨꯄꯥ ꯑꯃꯈꯛ ꯂꯩꯌꯦ꯫ ꯃꯥꯒ ꯑꯩꯒꯁꯤ ꯆꯠꯁꯦꯅ ꯑꯦꯡꯒꯦꯖ ꯇꯧꯅꯈꯤꯕ ꯍꯥꯏꯇꯥꯔꯦ꯫ ꯑꯣꯀꯦ꯫ ꯑꯗꯨꯒ ꯇꯧꯕꯇꯕꯨ ꯉꯁꯤꯗꯤ ꯑꯩꯒꯤ ꯃꯣꯏꯅ ꯇꯤꯟꯅꯕꯅ ꯑꯃꯨꯛ ꯑꯣꯐꯤꯁꯤꯌꯦꯜ ꯑꯣꯏꯅ ꯇꯤꯟꯅꯔꯦ꯫ ꯍꯣꯏ, ꯍꯣꯏ꯫ ꯅꯪ ꯑꯩꯒꯤ ꯃꯔꯨꯞꯁꯤꯡꯁꯤꯒꯗꯤ ꯑꯩ ꯂꯩꯀꯥꯏꯒꯤ ꯑꯩꯈꯣꯏꯗꯤ ꯍꯧꯃꯤꯟꯅꯔꯛꯄꯅꯤꯅ, ꯍꯣꯏ, ꯍꯣꯏ꯫ ꯐꯔꯦ, ꯉꯁꯤ ꯆꯠꯂꯨꯔꯁꯦꯅ ꯑꯩꯈꯣꯏꯁꯦ ꯉꯥꯏꯍꯥꯛ ꯑꯉꯝꯕ ꯄꯥꯡꯅꯔꯨꯔꯁꯦꯅ ꯑꯩꯈꯣꯏꯁꯦ ꯌꯥꯝ ꯅꯨꯡꯉꯥꯏ ꯁꯥꯔ, ꯌꯥꯝ ꯂꯥꯛꯄꯤꯕ꯫ ꯍꯥꯏꯕꯗꯤ ꯗꯥꯏꯃꯟꯁꯦ ꯀꯩꯅꯣ ꯇꯧꯔꯣ, ꯑꯩꯈꯣꯏꯒꯤ ꯈꯪꯗꯤ ꯈꯪꯉꯒ ꯀꯩꯅꯣꯁꯦ ꯗꯥꯏꯃꯟ ꯔꯦꯗꯤꯑꯣ ꯈꯪꯉꯦꯕ, ꯑꯗꯨ ꯃꯔꯨ ꯑꯣꯏꯅ ꯖꯒꯥ ꯑꯣꯏꯔꯤꯁꯦ ꯁꯥꯔꯒꯤ ꯀꯩꯅꯣ? ꯔꯦꯗꯤꯑꯣꯁꯦ? ꯀꯩꯅꯣꯗ꯫ ꯁꯥꯔ, ꯍꯥꯏꯕꯤꯌꯨ꯫ ꯕꯣꯕꯤ? ꯑꯩ ꯏꯁꯥ ꯑꯣꯏꯅꯥꯝ ꯑꯣꯃꯤ꯫ ꯍꯣꯏ꯫ ꯑꯩ ꯂꯩꯐꯝ ꯕꯥꯁꯤꯈꯣꯡꯗꯒꯤ꯫ ꯍꯣꯏ꯫ ꯉꯁꯤ ꯈꯣꯡꯖꯣꯝꯗ ꯊꯣꯛꯏꯕ ꯊꯧꯗꯣꯛꯁꯤꯒ ꯃꯔꯤ ꯂꯩꯅꯅ ꯑꯩꯁꯨ ꯃꯤꯑꯣꯏꯕ ꯑꯃ ꯑꯣꯏꯅ ꯑꯩꯒꯤ ꯑꯉꯝꯕ ꯃꯇꯦꯡ ꯈꯖꯤꯛꯇꯪ ꯄꯥꯡꯉꯒ ꯃꯈꯣꯏꯒꯤ ꯑꯋꯥꯕꯗ ꯈꯤꯇꯪ ꯁꯔꯨꯛ ꯌꯥꯕ ꯂꯥꯛꯄ ꯑꯣꯏꯅ ꯃꯐꯝꯁꯤꯗ ꯑꯩ ꯊꯨꯡꯖꯔꯕꯅꯤ꯫ ꯃꯌꯥꯝꯁꯨ ꯑꯉꯝꯕ ꯃꯇꯦꯡ ꯈꯤꯇꯪ ꯄꯥꯡꯕꯤꯗꯨꯅ ꯃꯈꯣꯏꯒꯤ ꯑꯋꯥꯕꯁꯤꯗ ꯈꯤꯇꯪ ꯑꯐꯕ, ꯅꯨꯡꯉꯥꯏꯕ ꯄꯨꯟꯁꯤ ꯑꯃꯗ ꯄꯨꯈꯠꯂꯛꯄꯗ ꯃꯌꯥꯝꯒꯤ ꯃꯇꯦꯡꯗꯨ ꯑꯉꯝꯕꯗꯨ ꯄꯥꯡꯕꯤꯌꯨ ꯍꯥꯏꯅ ꯑꯩ ꯍꯥꯏꯖꯔꯤ꯫ ꯁꯥꯔ, ꯀꯩ ꯀꯩ ꯍꯣꯠꯅꯕꯤꯔꯤꯕ, ꯁꯥꯔ? ꯑꯩ ꯏꯁꯥ ꯍꯧꯖꯤꯛ ꯃꯦꯗꯤꯀꯦꯜ ꯄ꯭ꯔꯣꯐꯦꯁꯟꯗ ꯂꯩ, ꯃꯦꯗꯤꯀꯦꯜ ꯔꯤꯄ꯭ꯔꯖꯦꯟꯇꯦꯇꯤꯚ꯫ ꯍꯣꯏ, ꯁꯥꯔ꯫ ꯌꯥꯝ ꯅꯨꯡꯉꯥꯏꯖꯔꯦ꯫ ꯑꯗꯨꯒ ꯏꯆꯤꯜ ꯏꯅꯥꯎꯗ ꯑꯃꯨꯛ ꯂꯥꯛꯆꯒꯦ꯫ ꯑꯗꯨꯝ ꯑꯩꯈꯣꯏ ꯏꯇꯥꯎꯅ ꯑꯗꯨꯝ ꯍꯥꯏꯔꯤꯁꯤ ꯑꯗꯨꯝ ꯌꯥꯔꯕꯅꯤꯅ ꯑꯩꯈꯣꯏꯗꯤ ꯋꯥ ꯉꯥꯡꯕꯁꯨ ꯌꯥꯏ꯫ ꯏꯁꯥ ꯃꯤꯡꯗ ꯍꯥꯏꯕꯤꯌꯨ꯫ ꯃꯤꯡꯒ ꯂꯩꯐꯝꯒ꯫ ꯃꯁꯣꯡꯗꯒꯤꯅꯦ꯫ ꯃꯌꯥ ꯀ꯭ꯂꯕ ꯃꯅꯥꯛꯇꯒꯤ꯫ ꯑꯗꯣ ꯑꯩꯁꯦ ꯀꯩꯁꯨ ꯊꯣꯏꯗꯣꯛꯄ ꯊꯕꯛ ꯏꯪꯈꯥꯡ ꯀꯩꯅꯣꯒꯤꯗꯤ ꯁꯔꯀꯥꯔꯒꯤꯗꯤ ꯇꯧꯗ꯭ꯔꯦ꯫ ꯑꯗꯨꯝ ꯁꯨꯝ ꯒꯥꯔꯤ ꯈꯔ ꯂꯣꯏꯔ ꯈꯣꯠꯂꯒ ꯕꯤꯖꯤꯅꯦꯁ ꯈꯔꯗꯤ ꯇꯧꯋꯦ꯫ ꯍꯣꯏ, ꯍꯣꯏ꯫ ꯌꯥꯝ ꯅꯨꯡꯉꯥꯏꯖꯩ꯫ ꯅꯪ ꯏꯆꯤꯜ ꯏꯅꯥꯎ ꯑꯃ ꯍꯥꯏꯕꯤꯌꯨ꯫ ꯑꯩꯒꯤ ꯃꯤꯡ ꯅꯣꯡꯕꯝ ꯆꯟꯗ꯭ꯔꯀꯨꯃꯥꯔ꯫ ꯍꯣꯏ꯫ ꯕꯥꯁꯤꯈꯣꯡ ꯃꯃꯥꯡ ꯂꯩꯀꯥꯏꯗꯒꯤ꯫ ꯕꯥꯁꯤꯈꯣꯡꯗꯒꯤ꯫ ꯑꯩꯈꯣꯏ ꯁꯥꯔ ꯑꯃꯨꯛ ꯍꯥꯏꯕꯤꯌꯨ, ꯁꯥꯔ꯫ ꯑꯩꯅ ꯆꯤꯡꯉꯨꯖꯝ ꯑꯆꯧꯕ, ꯕꯥꯁꯤꯈꯣꯡ ꯃꯃꯥꯡ ꯂꯩꯀꯥꯏꯅꯤ꯫ ꯑꯗꯨ ꯑꯩꯒꯤ ꯏꯁꯥꯁꯦ ꯍꯧꯖꯤꯛ ꯃꯅꯤꯄꯨꯔ ꯄꯨꯂꯤꯁꯇ ꯁꯕ ꯏꯟꯁꯄꯦꯛꯇꯔ ꯑꯣꯏꯅ ꯂꯩꯖꯔꯤ, ꯍꯣꯏ, ꯁꯥꯔ꯫ CID special ꯕ꯭ꯔꯥꯟꯆꯇ ꯂꯩꯖꯔꯤ꯫ ꯍꯣꯏ꯫ ꯑꯗꯨꯒ ꯉꯁꯤꯒꯤ ꯑꯩꯈꯣꯏꯒꯤ ꯗꯥꯏꯃꯟ ꯔꯦꯗꯤꯑꯣꯒꯤ ꯑꯩꯈꯣꯏꯒꯤ ꯃꯔꯨꯞ ꯖꯦꯝꯁꯅ ꯍꯣꯏ꯫ ꯑꯩꯈꯣꯏꯒꯤ ꯀꯩꯅꯣꯗ ꯇꯥꯔꯦ, ꯑꯩꯈꯣꯏꯒꯤ ꯁꯣꯁꯤꯌꯦꯜ ꯃꯦꯗꯤꯌꯥꯗ ꯍꯥꯏꯒ ꯇꯥꯔꯦ, ꯍꯣꯏ, ꯍꯣꯏ꯫ ꯑꯩꯈꯣꯏ ꯁꯤꯗꯩꯗ ꯀꯩꯒꯨꯝꯕ ꯈꯔ ꯊꯥꯒꯠꯂꯛꯄꯗꯒꯤ ꯑꯩꯈꯣꯏ ꯌꯥꯝ ꯅꯨꯡꯉꯥꯏꯇꯕ ꯊꯧꯗꯣꯛ ꯑꯃ ꯁꯨꯝ ꯄꯨꯛꯅꯤꯡꯗ ꯈꯟꯈꯤꯕ ꯐꯥꯎꯈꯤꯕ ꯍꯥꯏꯇꯥꯔꯦ꯫ ꯑꯗꯣ ꯃꯁꯤ ꯑꯩꯒꯤ ꯁꯥꯏꯠꯇꯒꯤ ꯀꯩꯒꯨꯝꯕ ꯑꯉꯝꯕ ꯈꯔ ꯇꯧꯖꯔꯒꯦꯅ ꯑꯩ ꯉꯁꯤ ꯂꯥꯛꯆꯕꯅꯤ꯫ ꯑꯗꯣ ꯂꯩꯔꯝꯃꯤꯕꯁꯤꯒ, ꯍꯣꯏ, ꯍꯥꯟꯅꯕꯨꯗꯤ ꯈꯔ ꯎꯔꯦ, ꯑꯗꯨꯕꯨ ꯁꯨꯃꯥꯏꯅ ꯂꯩꯔꯝꯒꯅꯤꯗꯤ ꯈꯪꯗꯕꯅꯤꯅ, ꯑꯗꯣ ꯂꯥꯛꯏꯕ ꯗꯦꯠ 15ꯁꯤꯗ ꯑꯩ ꯑꯃꯨꯛ ꯍꯟꯅ ꯃꯐꯝꯁꯤꯗ ꯂꯥꯛꯆꯈꯤꯅꯤ꯫ ꯑꯗꯨꯒ ꯑꯩꯅ ꯃꯁꯤꯒꯤ ꯌꯨꯝ ꯑꯃ ꯁꯥꯕꯗ ꯑꯩꯈꯣꯏꯒꯤ ꯑꯆꯪꯕ, ꯑꯩꯈꯣꯏꯒꯤ ꯖꯤꯡꯒ, ꯑꯁꯤꯃ ꯑꯩꯅ ꯂꯣꯏ ꯁꯣꯂꯤꯠ ꯑꯩꯅ ꯇꯧꯔꯅꯤ꯫ Then ꯑꯗꯨꯒ ꯑꯩꯒꯤ ꯃꯔꯨꯞ ꯃꯌꯥꯝꯁꯤꯅ ꯃꯁꯤꯗ ꯆꯪꯒꯗꯕ ꯑꯥꯏꯇꯦꯝ ꯈꯔ ꯑꯃꯨꯛ ꯄꯨꯔ ꯂꯥꯛꯆꯈꯤꯒꯦ ꯍꯥꯏꯅ ꯑꯩ ꯃꯌꯥꯝꯗꯁꯨ ꯊꯝꯖꯔꯤ꯫ ꯃꯌꯥꯝꯁꯨ ꯂꯥꯛꯄꯤꯌꯨ, ꯑꯗꯣ ꯃꯇꯦꯡ ꯑꯃꯇꯪꯗꯤ ꯄꯥꯡꯕꯤꯌꯨ꯫ ꯌꯥꯝ ꯅꯨꯡꯉꯥꯏꯖꯩ ꯁꯥꯔ ꯆꯥꯎꯕ꯫ ꯏꯆꯤꯟ ꯏꯅꯥꯎꯒꯤ ꯑꯩꯒꯤ ꯃꯤꯡ, ꯑꯩ ꯅꯤꯉꯣꯝꯕꯝ ꯑꯦꯁꯤꯌꯥ, ꯕꯥꯁꯤꯈꯣꯡꯗꯒꯤꯅꯤ꯫ ꯑꯗꯨꯕꯨ ꯑꯩꯅ ꯉꯁꯤ ꯁꯤꯗ ꯂꯥꯛꯆꯔꯤꯁꯦ ꯍꯥꯏꯗꯤ ꯑꯩꯈꯣꯏꯒꯤ ꯏꯃꯥꯟꯅꯕ ꯒ꯭ꯔꯨꯞꯁꯤꯡꯁꯤꯗꯒꯤ ꯍꯥꯏꯇꯥꯔꯦ, ꯄꯨꯂꯞ ꯄꯨꯟꯅ ꯆꯠꯁꯤ ꯍꯥꯏꯕꯗꯒꯤ ꯍꯥꯏꯇꯥꯔꯦ, ꯐꯦꯁꯕꯨꯛꯇ ꯗꯥꯏꯃꯟ ꯔꯦꯗꯤꯑꯣꯒꯤ ꯖꯦꯝꯁ ꯁꯥꯏꯀꯨꯖꯝ ꯑꯩ ꯀ꯭ꯔꯦꯗꯤꯠ ꯍꯥꯟꯅ ꯄꯤꯅꯤꯡꯉꯤ, ꯑꯗꯨꯒ ꯑꯩꯒꯤ ꯏꯇꯥꯎꯁꯤꯅ ꯑꯩ ꯆꯤꯟꯗꯤ ꯃꯨꯟꯈ꯭ꯔꯦ꯫ ꯑꯩ ꯑꯃꯨꯛꯀꯁꯨ ꯑꯩ ꯊꯥꯒꯠꯆꯔꯤ꯫ ꯑꯩ ꯌꯥꯝ ꯊꯤꯅ ꯅꯨꯡꯉꯥꯏꯖꯩ, ꯖꯦꯅꯤꯝꯁꯇ ꯂꯩꯖꯩ꯫ ꯍꯣꯏ꯫ ꯑꯗꯨꯕꯨ ꯑꯩꯅ ꯍꯥꯏꯇꯥꯔꯦ, ꯑꯩꯒꯤꯁꯨ ꯑꯉꯝꯕ ꯃꯇꯦꯡ ꯃꯌꯥꯝꯅ ꯑꯩ ꯗꯦꯠ 15ꯗꯁꯨ ꯄꯨꯟꯅ ꯂꯥꯛꯄꯗ ꯑꯩꯈꯣꯏꯁꯨ ꯄꯨꯟꯅ ꯃꯇꯦꯡ ꯄꯥꯡꯉꯁꯤꯗ ꯑꯩ ꯍꯥꯏꯅꯤꯡꯉꯥꯏ꯫ Thank you, thank you, sir. Thank you, thank you. ꯑꯩꯒꯤ ꯃꯤꯡ ꯑꯦꯟ ꯎꯃꯔꯖꯤꯠ ꯁꯤꯡ, ꯍꯣꯏ꯫ ꯃꯥꯏꯁꯀꯣꯡ ꯃꯃꯥ ꯂꯩꯀꯥꯏ꯫ ꯍꯣꯏ꯫ ꯑꯩ SSB ꯗꯤꯄꯥꯔꯠꯃꯦꯟꯗ ꯂꯩ ꯍꯧꯖꯤꯛ꯫ ꯍꯣꯏ꯫ ꯀꯔꯤ ꯂꯝ ꯂꯩꯕꯤꯔꯤꯕ ꯍꯧꯖꯤꯛ? ꯍꯧꯖꯤꯛ ꯁ꯭ꯔꯤꯅꯒꯔꯗ ꯄꯣꯁꯇꯤꯡ꯫ ꯑꯣꯀꯦ꯫ ꯌꯥꯝ ꯅꯨꯡꯉꯥꯏꯖꯩ ꯁꯥꯔ, ꯂꯦꯡꯕꯤꯔꯛꯄꯀꯣ꯫ Thank you. ꯏꯆꯤꯟ ꯏꯅꯥꯎꯒꯤ ꯑꯃꯨꯛ ꯍꯥꯏꯕꯤꯌꯨ꯫ ꯑꯩꯒꯤ ꯃꯤꯡ ꯅꯤꯡꯉꯝꯕꯝ ꯕꯤꯁꯦꯁꯣꯔ, ꯃꯌꯥꯝꯅ ꯕꯣꯕꯤꯅꯥꯎ ꯍꯥꯏꯔ ꯈꯪꯅꯖꯩ꯫ ꯍꯣꯏ꯫ ꯑꯩ ꯏꯁꯥꯃꯛ ꯁꯠꯇꯤꯁꯒꯔꯗ CRPF ꯑꯣꯏꯅ, ꯀꯩꯅꯣ ꯑꯣꯏꯅ, ꯐꯥꯔꯃꯥꯁꯤꯁ ꯑꯣꯏꯅ ꯂꯩꯖꯕꯅꯤ꯫ ꯑꯣꯀꯦ꯫ ꯃꯌꯥꯝꯒꯤ ꯃꯇꯦꯡ ꯄꯥꯡꯕ ꯑꯣꯏꯅ, ꯀꯣꯁ ꯃꯌꯥꯝꯒꯤ ꯑꯣꯏꯅ꯫ ꯍꯣꯏ, ꯍꯣꯏ꯫ ꯑꯗꯨꯕꯨ ꯉꯁꯤ ꯁꯣꯝꯅ ꯗꯥꯏꯃꯟ ꯔꯦꯗꯤꯑꯣꯗ ꯁꯣꯁꯤꯌꯦꯜ ꯃꯦꯗꯤꯌꯥꯗ ꯑꯞꯂꯣꯗ ꯇꯧꯔꯒ ꯁꯨꯝꯕ ꯌꯥꯝꯅ ꯃꯌꯥꯝꯅ ꯁꯦꯝꯄꯦꯊꯤꯛ ꯑꯣꯏꯕ ꯀꯔꯤꯒꯨꯝꯕ ꯈꯔ ꯁꯣꯝꯅ ꯊꯥꯒꯠꯄꯤꯔꯛꯄꯗꯣ, ꯑꯩꯁꯨ ꯌꯥꯝꯅ, ꯑꯩꯈꯣꯏ ꯄꯥꯔꯇꯤꯒꯤ ꯃꯌꯥꯝꯗꯁꯨ ꯌꯥꯝꯅ ꯅꯨꯡꯉꯥꯏꯖꯩ꯫ ꯑꯗꯣ ꯑꯩꯈꯣꯏꯁꯨ ꯀꯨꯏꯅ ꯑꯣꯏꯅ ꯃꯇꯦꯡ ꯄꯥꯡꯕ ꯉꯝꯖꯒꯦ, ꯁꯨꯃꯥꯏꯅ ꯑꯗꯨꯝ ꯃꯌꯥꯝꯁꯨ ꯄꯥꯡꯕꯤꯌꯨ ꯍꯥꯏꯔꯒ꯫ ꯊꯥꯒꯠꯆꯔꯤ꯫ ꯑꯗꯣ ꯑꯩꯈꯣꯏ ꯁꯥꯔ ꯆꯥꯎꯕ, ꯇꯤꯝꯁꯦ ꯃꯔꯨꯞ ꯃꯄꯥꯡ ꯑꯣꯏꯅ ꯇꯧꯕꯤꯕ꯭ꯔꯣ? ꯀꯃꯥꯏꯅꯅꯣ ꯃꯌꯥꯝ ꯄꯨꯟꯕꯤꯔꯛꯏꯁꯦ ꯁꯥꯔ, ꯀꯃꯥꯏꯅ ꯇꯧꯕꯤꯕ꯭ꯔꯣ? ꯇꯤꯝꯁꯦ ꯃꯔꯨꯞ ꯃꯄꯥꯡ ꯑꯩꯈꯣꯏ, ꯑꯩꯅ ꯈꯔ ꯁꯦꯅꯤꯌꯔ ꯃꯥꯟꯕꯅꯤ ꯁꯥꯔ꯫ ꯑꯗꯨꯕꯨ ꯑꯩꯈꯣꯏ ꯁꯦꯝ ꯕꯦꯆꯅꯤ꯫ ꯑꯗ ꯏꯇꯥꯎ ꯑꯃ ꯁꯣꯝꯗ ꯍꯣꯏ, ꯍꯣꯏ꯫ ꯑꯩꯒꯤꯅ ꯑꯩꯈꯣꯏ ꯆꯞ ꯃꯥꯟꯅꯔꯦ, ꯑꯗꯨꯝ ꯕꯥꯁꯤꯈꯣꯡꯗꯩ ꯉꯥꯛꯇꯅꯤꯀꯣ꯫ ꯑꯩ ꯃꯤꯡ ꯅꯃꯥꯏꯄꯝ ꯂꯦꯅꯤꯟ꯫ ꯍꯣꯏ꯫ ꯑꯩꯁꯨ ꯆꯞ ꯃꯥꯟꯅꯩ꯫ ꯀꯩꯅꯣ, ꯑꯩꯈꯣꯏ CID special ꯕ꯭ꯔꯥꯟꯁꯇ ꯊꯕꯛ ꯇꯧꯖꯔꯤꯕꯀꯣ꯫ ꯍꯣꯏ, ꯍꯣꯏ꯫ ꯑꯗꯣ ꯑꯩꯒꯤ ꯃꯣꯠꯇ ꯁꯨꯝ ꯑꯩꯈꯣꯏ ꯏꯃꯥꯟꯅꯕ ꯃꯌꯥꯝ ꯁꯨꯃꯥꯏꯅ ꯑꯩꯈꯣꯏ ꯑꯉꯝ ꯃꯇꯦꯡ ꯄꯥꯡꯒꯦꯅ ꯂꯥꯛꯏꯁꯦ꯫ ꯁꯨ ꯉꯁꯤ ꯑꯗꯨꯝ ꯑꯩꯈꯣꯏ ꯑꯉꯝꯕ ꯃꯇꯦꯡ ꯑꯗꯨꯝ ꯄꯩꯁꯥ ꯑꯣꯏꯅ ꯈꯔ ꯄꯤꯔꯝꯃꯒꯦꯅ ꯈꯜꯂꯦ꯫ ꯍꯣꯏ, ꯍꯣꯏ꯫ ꯑꯗꯨꯒ ꯑꯩꯈꯣꯏ ꯑꯋꯥꯠꯄ, ꯍꯥꯏꯕꯗꯤ ꯁꯨꯝ ꯑꯋꯥꯠꯄꯁꯦ ꯂꯩꯔꯝꯕꯅꯤꯅꯀꯣ, ꯍꯣꯏ, ꯍꯣꯏ꯫ ꯍꯥꯟꯅꯁꯨ ꯈꯪꯖꯗ꯭ꯔꯦ ꯑꯩꯈꯣꯏ ꯁꯤ ꯋꯥꯠꯂꯤ, ꯁꯤ ꯋꯥꯠꯂꯤꯁꯦ꯫ ꯑꯗꯨꯅ ꯑꯩꯈꯣꯏ ꯗꯦꯠ 15 ꯑꯩꯈꯣꯏꯅꯁꯨ ꯏꯃꯨꯡ ꯃꯅꯨꯡ ꯆꯪꯉꯨꯔꯒ, ꯍꯣꯏ, ꯍꯣꯏ꯫ ꯁꯤ ꯋꯥꯠꯄ ꯑꯋꯥꯠꯄꯁꯤꯡꯗꯣ ꯈꯔ ꯎꯔꯛꯄꯗꯤ ꯅꯣꯡꯃꯒꯤ ꯆꯪꯗ ꯌꯥꯗꯕ ꯑꯩꯈꯣꯏ ꯊꯣꯡ ꯊꯥꯛꯄꯕꯨ ꯑꯣꯏꯔꯣ, ꯑꯃꯕꯨ ꯑꯣꯏꯔꯣ, ꯁꯤ ꯂꯩꯐꯝꯒꯤꯁꯨ ꯑꯩꯈꯣꯏ ꯖꯤꯡꯒ ꯗꯔꯀꯥꯔꯅꯤꯗꯣ ꯍꯧꯖꯤꯛꯁꯦ꯫ ꯍꯣꯏ, ꯍꯣꯏ꯫ ꯑꯩꯈꯣꯏ ꯏꯃꯥꯟꯅꯕ ꯑꯩꯈꯣꯏꯒꯤ ꯑꯆꯧꯕꯅ ꯃꯥꯅ ꯖꯤꯡꯒꯁꯤꯃ ꯑꯩꯈꯣꯏ ꯑꯗꯨꯝ ꯄꯥꯡꯕꯤꯔꯅꯤ ꯍꯥꯏꯔꯦ꯫ ꯑꯗꯨ ꯁꯤꯗ ꯑꯩꯈꯣꯏꯅ ꯆꯪꯕ ꯃꯇꯝꯗ ꯊꯣꯡ ꯊꯥꯛꯅꯕ ꯑꯩꯈꯣꯏ ꯒ꯭ꯌꯥꯁ ꯁ꯭ꯇꯣꯞ, ꯁꯤꯂꯤꯟꯗꯔ ꯗꯔꯀꯥꯔ ꯑꯣꯏꯗꯅꯀꯣ꯫ ꯍꯣꯏ, ꯍꯣꯏ꯫ ꯁꯤ ꯑꯩꯈꯣꯏ ꯗꯦꯠ 15 ꯂꯥꯛꯄꯁꯤꯗ ꯑꯩꯈꯣꯏ ꯑꯋꯥꯠꯄꯁꯤꯡꯗꯣ ꯂꯣꯏ, ꯑꯩꯈꯣꯏꯅ ꯌꯥꯝꯅ ꯂꯩꯖꯔꯨꯕꯩ ꯋꯥ ꯅꯠꯇꯦ꯫ ꯍꯣꯏ, ꯁꯥꯔ꯫ ꯑꯉꯝꯕꯁꯤꯃ ꯑꯩꯈꯣꯏ ꯃꯇꯦꯡ ꯄꯥꯡꯅꯕꯒꯤꯗꯃꯛꯇ ꯑꯩꯈꯣꯏ ꯁꯣꯝꯒꯤ ꯃꯥꯏꯀꯩꯗ ꯐꯣꯡꯗꯣꯛꯆꯅꯕ ꯍꯥꯏꯇꯥꯔꯦꯀꯣ꯫ ꯁꯤ ꯌꯥꯝ ꯅꯨꯡꯉꯥꯏꯖꯩ, ꯌꯥꯝ ꯅꯨꯡꯉꯥꯏꯖꯩ, ꯁꯥꯔ꯫ ꯁꯤ ꯌꯥꯝ ꯅꯨꯡꯉꯥꯏꯖꯩ꯫ ꯌꯥꯔꯦ, ꯁꯥꯔ꯫ ꯇꯧꯕꯤꯕ ꯌꯥꯔꯦ꯫ ꯀꯩꯅꯣ ꯇꯧꯁꯦ꯫ ꯀꯥꯞꯄꯦ, ꯑꯗꯨꯝ ꯀꯥꯞꯄꯦ꯫ ꯂꯥꯛꯑꯣ, ꯑꯗꯨꯗꯤ ꯑꯩꯈꯣꯏꯁꯨ꯫ ꯂꯩꯁꯜꯂꯣ, ꯂꯩꯁꯜꯂꯣ꯫ ꯌꯥꯔꯦ꯫ ꯑꯧ, ꯌꯥꯔꯦ, ꯁꯥꯔ꯫ ꯑꯩ ꯁꯤꯝꯄꯜ ꯀꯥꯞꯆꯔꯒꯦ, ꯁꯥꯔ꯫ ꯍꯥꯏꯐꯦꯠ꯫ ꯅꯪ ꯈꯤꯇꯪ ꯆꯠꯊꯣꯛ, ꯅꯪ ꯑꯉꯥꯡ ꯎꯗ꯭ꯔꯦ꯫ ꯀꯩꯅꯣ ꯇꯧꯔꯒꯦ, ꯄꯥꯕꯨꯡꯁꯦ, ꯉꯁꯤꯗꯤ ꯑꯩꯈꯣꯏꯁꯨ ꯈꯪꯗ꯭ꯔꯦ꯫ ꯑꯉꯝꯕ ꯈꯔ ꯄꯤꯔꯝꯃꯒꯦ꯫ ꯑꯗꯨꯒ ꯗꯦꯠ 15ꯗ ꯂꯥꯛꯀꯦ꯫ ꯑꯗꯨꯒ ꯄꯥꯕꯨꯡꯒꯤ ꯌꯨꯝ ꯁꯥꯕꯒꯤ ꯖꯤꯡꯒ, ꯒ꯭ꯌꯥꯁ ꯀꯩꯀꯥ ꯑꯩꯈꯣꯏ ꯑꯗꯨꯝ ꯄꯨꯔ ꯂꯥꯛꯑꯒꯦꯀꯣ꯫ ꯌꯥꯝ ꯐꯔꯦ, ꯌꯥꯝ ꯐꯔꯦ, ꯌꯥꯝ ꯄꯦꯟꯖꯕ ꯑꯣꯏꯔꯦ, ꯌꯥꯝ, ꯌꯥꯝ꯫ ꯈꯪꯗꯦ, ꯃꯤꯑꯣꯏꯕꯒꯤ ꯑꯩꯈꯣꯏꯒꯤ ꯑꯉꯝꯕ ꯍꯥꯏꯇꯥꯔꯦ꯫ ꯑꯩꯈꯣꯏꯁꯨ ꯇꯣꯂꯣꯞ ꯆꯥꯅꯔꯤ ꯈꯔ ꯈꯔꯗꯤ ꯈꯔ ꯉꯁꯤꯒꯤ ꯀꯩꯅꯣ ꯇꯧꯕꯅꯤ꯫ ꯑꯗꯣ ꯑꯩꯈꯣꯏꯒꯤ ꯁꯥꯔ ꯖꯦꯝꯁꯁꯦ ꯃꯥ ꯂꯩꯔꯝꯕꯒꯤꯗꯃꯛꯇ ꯉꯁꯤ ꯑꯩꯈꯣꯏꯅ ꯎꯅꯕ ꯐꯪꯉꯤꯅꯤ꯫ ꯅꯠꯇ꯭ꯔꯗꯤ ꯎꯅꯕ ꯐꯪꯉꯣꯏ ꯃꯌꯥꯝ꯫ ꯑꯗꯨ ꯑꯃꯨꯛ ꯑꯩꯈꯣꯏ ꯑꯃꯨꯛ ꯆꯠꯂꯨꯈꯤꯒꯦ꯫ ꯍꯌꯦꯡ ꯀꯩꯅꯣꯗ ꯑꯝꯇ ꯂꯥꯛꯑꯒꯦ꯫ ꯇꯥꯡ 15ꯗ꯫ ꯍꯣ꯫ ꯕꯥꯁꯤꯈꯣꯡ꯫ ꯑꯗꯨ ꯑꯝꯇ ꯀꯩꯅꯣ ꯇꯧꯁꯦ꯫ ꯁꯥꯔ, ꯁꯤ ꯍꯧꯖꯤꯛ ꯂꯩꯁꯦ ꯃꯦꯗꯤꯛ ꯑꯃꯒ꯫ ꯍꯥꯏꯔꯣ꯫ ꯑꯩ ꯅꯤꯇꯦꯁ, ꯀꯛꯆꯤꯡꯗꯒꯤ꯫ ꯁꯟꯙ꯭ꯌꯥ, ꯁꯦꯛꯃꯥꯏꯖꯤꯟꯗꯒꯤ꯫ ꯑꯅꯨꯔꯥꯙꯥ, ꯆꯥꯔꯝꯈꯥꯛꯇꯒꯤ꯫ ꯃꯤ ꯑꯃꯗꯤ ꯑꯗꯨꯝ꯫ ꯄ꯭ꯔꯦꯃꯤꯀꯥ ꯁꯥꯕꯜ ꯀꯧꯅ ꯂꯩ꯫ ꯍꯣꯝꯗ ꯂꯩꯕꯁꯤꯗꯕꯨ ꯏꯃꯥ꯫ ꯑꯗꯣ ꯍꯧꯖꯤꯛ ꯂꯩꯔꯤꯁꯤꯗ ꯀꯥꯈꯠꯂꯣ, ꯀꯥꯈꯠꯂꯣ꯫ ꯗꯤꯂꯔꯀꯤꯕꯨꯗꯤ ꯀꯨꯏꯔꯦ ꯅꯣꯏ ꯂꯥꯛꯄ ꯉꯥꯏꯕ꯫ ꯑꯧ꯫ ꯑꯩꯈꯣꯏ ꯏꯝꯐꯥꯜ ꯊꯣꯛꯄ꯫ ꯑꯗꯨꯒ ꯁꯥꯔꯇꯤꯐꯤꯀꯦꯠꯁꯦ꯫ ꯁꯦ, ꯁꯦ꯫ ꯁꯦ ꯑꯩꯈꯣꯏ ꯗꯥꯏꯃꯟ ꯂꯤꯁꯅꯔ ꯃꯌꯥꯝꯒꯤꯅꯤ꯫ ꯑꯣ, ꯐꯔꯦ, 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 ꯐꯔꯦ꯫ ꯑꯣ, ꯐꯔꯦ, ꯐꯔꯦ, ꯃꯉꯣꯟꯗ ꯌꯨꯝ ꯂꯥꯛꯄꯤꯁꯦ ꯄꯤꯗꯕ꯫ ꯁꯨꯁꯤꯜꯗꯨ ꯀꯣꯜ ꯇꯧꯔꯛꯑꯦ꯫ ꯁꯨꯁꯤꯜꯗꯩ ꯋꯥꯡꯖꯤꯡꯗꯩ ꯁꯨꯁꯤꯜ ꯑꯃ ꯌꯥꯎꯔꯤꯕꯅꯦꯕ꯫ ꯑꯗꯣ ꯐꯔꯦ, ꯑꯗꯣ ꯀꯩꯅꯣ ꯇꯧꯔꯗꯤꯅ꯫ ꯑꯗꯣ ꯍꯌꯦꯡꯗꯨ ꯃꯥꯅ ꯊꯥꯒꯠꯆꯔꯤ ꯀꯣ, ꯅꯤꯇꯤꯁ, ꯃꯌꯥꯝ ꯂꯥꯛꯄꯤꯕ꯫ ꯍꯣꯏ, ꯍꯣꯏ꯫ ꯑꯗꯨꯝ ꯑꯥꯗ ꯇꯧꯗꯧꯅꯦ, ꯑꯞꯂꯣꯗ ꯇꯧꯕꯗꯣ꯫ ꯌꯥꯅꯤ, ꯌꯥꯅꯤ꯫ ꯌꯥꯝ ꯄꯨꯊꯣꯛꯑ ꯆꯥꯎ ꯌꯥꯅꯤ꯫ ꯀꯥꯈꯠꯄꯤꯌꯨ, ꯍꯦꯛꯇ ꯌꯥꯎꯁꯅꯨ꯫ ꯌꯥꯎꯁꯅꯨ, ꯌꯥꯎꯁꯅꯨ, ꯌꯥꯎꯁꯅꯨ꯫ ꯏꯆꯤꯜ ꯏꯅꯥꯎ ꯀꯩ ꯂꯝꯗꯩꯅꯣ? ꯂꯝꯁꯦ ꯑꯩꯅ ꯂꯝꯁꯥꯡꯗꯩ꯫ ꯂꯝꯁꯥꯡꯗꯒꯤ꯫ ꯃꯤꯡ ꯀꯔꯤ ꯀꯧꯕꯤꯕꯅꯣ? ꯔꯣꯃꯤꯌꯣ꯫ ꯔꯣꯃꯤꯌꯣ꯫ ꯏꯆꯤꯜ ꯏꯅꯥꯎ ꯀꯔꯤ ꯀꯧꯕ? ꯑꯩ ꯏꯔꯣꯏꯁꯦꯝꯕꯗꯒꯤ ꯄ꯭ꯔꯦꯃꯥꯅꯟꯗ꯫ ꯍꯣꯏ꯫ ꯏꯆꯤꯜ ꯏꯅꯥꯎ ꯍꯥꯏꯕꯤꯌꯨ꯫ ꯑꯩꯅ ꯌꯥꯏꯔꯤꯄꯣꯛꯇꯒꯤꯅꯤ, ꯇꯤꯀꯦꯟ꯫ ꯃꯌꯥꯝ ꯂꯥꯛꯄꯤꯁꯦ ꯁꯨꯝ ꯏꯃꯥꯟꯅꯕꯁꯤꯡ ꯄꯨꯟꯁꯤꯜ ꯂꯥꯛꯄꯤ, ꯀꯔꯤ, ꯀꯩꯀꯩ ꯇꯧꯕꯤꯔꯤ? ꯀꯩ ꯀꯩꯗ ꯂꯩꯕꯤ? ꯑꯩꯈꯣꯏ ꯄꯨꯂꯤꯁ ꯗꯤꯄꯥꯔꯠꯃꯦꯟꯗ ꯂꯩꯖꯕꯅꯤ꯫ ꯑꯣꯀꯦ꯫ ꯌꯥꯝ ꯅꯨꯡꯉꯥꯏꯖꯩ ꯏꯆꯤꯜ ꯏꯅꯥꯎꯁꯤꯡ ꯂꯥꯛꯄꯤꯕꯀꯣ꯫ ꯑꯍꯟꯁꯤ ꯂꯩꯔꯦ, ꯃꯆꯥꯅꯨꯄꯤꯁꯤ ꯂꯩꯔꯦ, ꯃꯆꯥꯅꯨꯄꯥ꯫ ꯁꯤ ꯑꯍꯨꯝꯁꯦ ꯌꯥꯝ ꯋꯥꯅ ꯃꯣꯏꯁꯦ ꯇꯧꯔ ꯂꯩꯖꯕꯅꯦ ꯃꯣꯏꯁꯦ꯫ ꯍꯧꯖꯤꯛꯄꯨꯗꯤ ꯃꯣꯏꯒꯤ ꯈꯨꯗꯣꯡꯆꯥꯕ ꯈꯔ ꯈꯔ ꯂꯣꯏ ꯐꯪꯉꯦꯀꯣ꯫ ꯍꯧꯖꯤꯛꯄꯨꯗꯤ ꯑꯗꯨꯝ ꯑꯩꯈꯣꯏ ꯁꯤꯒꯤ ꯑꯥꯐꯇꯔ ꯁꯤ ꯀꯩꯅꯣꯁꯤ ꯃꯇꯨꯡꯗꯒꯤ ꯃꯌꯥꯝꯅꯁꯨ ꯃꯇꯦꯡ ꯄꯥꯡꯕꯤꯔꯦ꯫ ꯑꯗꯣ ꯃꯣꯏ ꯐꯪꯐꯝ ꯊꯣꯛꯄꯁꯤꯁꯨ ꯂꯣꯏ ꯐꯪꯉꯦ ꯍꯥꯏꯇꯥꯔꯦ꯫ ꯈꯔ ꯈꯔ ꯑꯩꯈꯣꯏ ꯍꯣꯠꯅꯖꯕꯗ ꯃꯌꯥꯝ ꯂꯣꯏ ꯗꯤꯄꯥꯔꯠꯃꯦꯟꯇꯦꯜ ꯑꯇꯩ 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 ꯀꯟꯁꯔꯟꯁꯤꯡ, ꯃꯔꯤ ꯂꯩꯅꯕꯁꯤꯡ ꯍꯥꯏꯇꯥꯔꯦꯀꯣ, ꯂꯣꯏꯅ ꯑꯗꯨꯝ ꯀꯩꯅꯣ ꯇꯧꯕꯤꯔꯛꯑꯦ꯫ ꯌꯥꯝ ꯊꯨꯅ ꯁꯣꯏꯗꯅ ꯃꯣꯏ ꯁꯔꯚꯥꯏꯚ ꯇꯧꯔꯅꯦꯅ ꯈꯜꯂꯦ꯫ ꯑꯗꯩ ꯌꯨꯝꯁꯤꯃꯁꯨ ꯁꯦꯝ ꯁꯥꯕꯒꯤ ꯃꯌꯥꯝ ꯗꯥꯏꯇ ꯌꯥꯝ ꯂꯧꯕꯤꯔꯛꯑꯦ꯫ ꯑꯗꯨꯅ ꯀꯩꯀꯩ? ꯑꯩꯈꯣꯏꯁꯦ, ꯀꯩꯅꯣ, ꯒꯥꯔꯤꯗ ꯆꯦꯡ ꯕꯦꯒ ꯑꯅꯤꯈꯛ ꯌꯥꯎꯋꯦ꯫ ꯑꯣꯀꯦ꯫ ꯑꯣꯀꯦ, ꯑꯣꯀꯦ, ꯌꯥꯏ, ꯁꯥꯔ, ꯌꯥꯏ, ꯌꯥꯏ꯫ ꯑꯩ ꯀꯩꯅꯣ ꯇꯧꯒꯦ꯫ ꯑꯩꯉꯣꯟꯗ ꯆꯥꯃꯁ ꯑꯃ ꯇꯧꯔ ꯄꯤꯖꯕ ꯇꯝꯃꯣ꯫ ꯅꯣꯏꯅ꯫ ꯍꯥꯏꯗꯤ ꯅꯣꯏ ꯌꯥꯔꯦ, ꯏꯆꯤꯟ ꯏꯅꯥꯎꯁꯤꯡ ꯇꯧꯕꯤꯔꯣ꯫ ꯍꯣꯏ, ꯍꯣꯏ, ꯄꯤꯔꯣ꯫ ꯑꯣ, ꯐꯔꯦ, ꯐꯔꯦ꯫ ꯀꯩꯅꯣ ꯇꯧꯕ, ꯅꯥꯕꯤ ꯇꯧ, ꯃꯪꯒꯣꯜ ꯑꯣꯏꯕꯤꯌꯨ꯫ ꯃꯥꯅꯦ, ꯑꯩꯈꯣꯏꯒꯤ ꯄꯨꯂꯤꯁ ꯗꯤꯄꯥꯔꯠꯃꯦꯟꯗꯩ ꯉꯥꯛꯇꯅꯤ ꯂꯥꯛꯄꯤꯔꯤꯁꯦ꯫ ꯆꯦꯡ ꯕꯦꯒ ꯑꯅꯤ ꯑꯃ ꯄꯤꯔꯦ, ꯄꯩꯁꯥ 5000 ꯑꯃ ꯄꯤꯕꯤꯔꯦ꯫ ꯑꯗꯨꯒ ꯌꯥꯝꯅ ꯑꯩꯈꯣꯏꯒꯤ ꯀꯩꯅꯣꯁꯦ ꯇꯧꯕꯤꯔꯨꯕꯗꯒꯤ ꯂꯥꯛꯄꯤꯕꯅꯤ꯫ ꯌꯥꯝ ꯅꯨꯡꯉꯥꯏꯖꯩ꯫ ꯇꯨꯡꯗꯁꯨ ꯏꯆꯤꯟ ꯏꯅꯥꯎꯁꯤꯡꯀꯣ ꯃꯥꯏ ꯄꯥꯛꯄꯤꯌꯨꯀꯣ, ꯅꯥꯗ ꯌꯦꯛꯇꯕꯀꯣ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯑꯣ, ꯐꯔꯦ, ꯐꯔꯦ꯫ ꯃꯇꯦꯡ ꯑꯣꯏꯅꯕ ꯀꯩ ꯀꯩꯅꯣ ꯈꯔ ꯄꯨꯖꯔꯛꯏ꯫ ꯌꯥꯏ, ꯌꯥꯏ, ꯌꯥꯝ ꯅꯨꯡꯉꯥꯏꯖꯩ, ꯌꯥꯝ ꯅꯨꯡꯉꯥꯏꯖꯩ꯫ ꯌꯥꯎꯁꯅꯨ, ꯌꯥꯎꯁꯅꯨ꯫ ꯀꯥꯈꯠꯄꯤꯔꯣ, ꯀꯥꯈꯠꯄꯤꯔꯣ, ꯐꯝꯃꯨ꯫ ꯏꯆꯥꯎ ꯄꯨꯟꯅ ꯀꯥꯈꯠꯁꯤ꯫ ꯄꯣꯠ ꯆꯩꯗꯣ ꯄꯨꯁꯜꯂꯛꯄꯅ ꯐꯗꯣꯏꯔꯥ? ꯒꯥꯔꯤ ꯊꯧꯖꯤꯜꯂꯛꯏ꯫ ꯄꯣꯠ ꯆꯩ ꯍꯥꯟꯅ ꯄꯨꯁꯜꯂꯛꯄꯅ ꯐꯗꯧ ꯃꯥꯜꯂꯦ꯫ ꯌꯥꯏ, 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 ꯌꯥꯏ꯫ ꯑꯁꯤꯗ ꯄꯨꯟꯅ ꯑꯣꯏꯅ ꯄꯨꯁꯟꯖꯔꯛꯑꯒꯦ ꯑꯗꯨꯗ꯫ Okay, okay. ꯒꯥꯔꯤ ꯃꯔꯤ ꯍꯟꯖꯤꯜꯂꯛꯏ꯫ ꯑꯣꯀꯦ꯫ ꯍꯦꯛꯇ ꯊꯝꯕꯤꯌꯨ, ꯃꯃꯥꯡꯒꯤ ꯍꯦꯛꯇ ꯊꯝꯕꯤꯌꯨ, ꯏꯆꯤꯟ ꯏꯅꯥꯎꯁꯤꯡ ꯌꯥꯝ ꯅꯨꯡꯉꯥꯏꯖꯩ꯫ ꯐꯝꯕꯤꯌꯨ ꯍꯦꯛꯇ꯫ ꯄꯣꯠ ꯆꯩ ꯋꯥꯠꯂꯤꯕ꯭ꯔꯥ? ꯇꯟꯖꯥ ꯆꯥꯏꯗ꯫ ꯃꯩ ꯐꯩꯖꯨꯞ ꯄꯨꯜꯂꯁꯤ ꯅꯠꯇ꯭ꯔꯣ? ꯐꯩꯖꯨꯞ ꯄꯨꯜꯂꯁꯤ꯫ ꯑꯣꯀꯦ꯫ ꯑꯗꯨꯗꯤ ꯏꯆꯤꯟ ꯏꯅꯥꯎ ꯃꯤ ꯆꯪꯉꯛꯇꯧꯕ ꯋꯥꯠꯂꯤꯕ꯭ꯔꯥ? ꯑꯣ, ꯆꯪꯉꯛꯀꯦ, ꯆꯪꯉꯛꯀꯦ, ꯆꯪꯉꯛꯀꯦ꯫ ꯏꯆꯤꯟ ꯏꯅꯥꯎꯒꯤ ꯐꯣꯟ ꯃꯅꯤꯡꯗꯣ ꯃꯩ ꯊꯥꯜꯂꯦ, ꯏꯆꯤꯟ ꯏꯅꯥꯎꯒꯤ꯫ ꯏꯆꯤꯟ ꯏꯅꯥꯎꯁꯦ ꯀꯩ ꯂꯝꯗꯩ ꯂꯥꯛꯄꯤꯕꯅꯣ ꯃꯌꯥꯝꯁꯦ? ꯀꯋꯥꯗꯒꯤ꯫ ꯀꯋꯥꯗꯒꯤ꯫ ꯑꯗꯩꯗꯤ ꯌꯦꯂꯥꯡꯀꯥꯏꯗꯁꯨ ꯌꯥꯎꯔꯦ꯫ ꯑꯗꯣ ꯁꯨꯃꯥꯏꯅ ꯇꯧꯖꯔꯦ, ꯏꯁꯥꯗꯒꯤ ꯏꯟꯇ꯭ꯔꯣꯗ꯭ꯌꯨꯁ ꯇꯧꯕꯤꯔꯣ ꯍꯥꯏꯐꯦꯠꯇꯪ, ꯏꯁꯥꯒꯤ ꯃꯤꯡ ꯀꯔꯤ? ꯑꯩ ꯗꯤꯅꯦꯁ ꯅꯣꯡꯃꯩꯔꯣꯛꯄꯝꯀꯣ꯫ ꯍꯣꯏ꯫ ꯑꯩꯅ ꯅꯤꯉꯣꯝ ꯊꯣꯡꯖꯥꯎꯗꯒꯤ꯫ ꯑꯣꯀꯦ꯫ ꯏꯆꯤꯟ ꯏꯅꯥꯎ? ꯑꯩ ꯃꯤꯡ ꯕꯀꯤꯝ, ꯀꯋꯥ ꯅꯃꯥꯏꯄꯝ ꯂꯩꯀꯥꯏꯗꯒꯤ꯫ ꯑꯣꯀꯦ꯫ ꯑꯩꯒꯤꯅ ꯔꯝꯕꯣ, ꯀꯩꯁꯥꯝꯊꯣꯡ ꯌꯦꯂꯥꯡꯕꯝ ꯂꯩꯀꯥꯏ꯫ ꯑꯣꯀꯦ꯫ ꯑꯩꯒꯤꯅ ꯂꯞꯁꯟ, ꯀꯋꯥ ꯅꯃꯥꯏꯄꯝ ꯂꯩꯀꯥꯏ꯫ ꯑꯣꯀꯦ꯫ ꯅꯥꯎꯕ, ꯊꯣꯡꯖꯨ ꯕꯣꯔꯃꯈꯣꯡ꯫ ꯑꯣꯀꯦ꯫ ꯁꯨꯝ ꯃꯔꯨꯞ ꯃꯄꯥꯡ ꯉꯥꯛꯇꯔ ꯀꯔꯤ? ꯃꯔꯨꯞ ꯃꯄꯥꯡ ꯉꯥꯛꯇꯅꯤ꯫ ꯏꯃꯥꯟꯅꯕ ꯉꯥꯛꯇꯅꯤ꯫ ꯃꯌꯥꯝ ꯁꯨꯝ ꯐꯦꯁꯕꯨꯛꯇ ꯊꯦꯡꯅꯕꯤꯕꯗꯒꯤ ꯍꯥꯏꯇꯥꯔꯦꯀꯣ꯫ ꯄꯥꯡꯕꯤꯔꯛꯄꯗꯤ ꯀꯟꯁꯔꯟ ꯃꯌꯥꯝ, ꯏꯆꯤꯟ ꯏꯅꯥꯎ ꯃꯌꯥꯝꯅꯅꯦꯕ꯫ ꯑꯗꯣ ꯗꯥꯏꯇꯗꯤ ꯏꯆꯤꯟ ꯏꯅꯥꯎ ꯃꯌꯥꯝ ꯂꯧꯕꯤꯕꯅꯦ꯫ ꯑꯗꯣ ꯌꯥꯝ ꯅꯨꯡꯉꯥꯏꯖꯩ ꯂꯥꯛꯄꯤꯕꯁꯦ꯫ ꯑꯗꯣ ꯁꯦꯀꯦꯟ ꯑꯝꯇꯗꯤ ꯐꯝꯕꯤꯌꯨ꯫ ꯌꯥꯝ ꯅꯨꯡꯉꯥꯏꯖꯩ꯫ ꯃꯅꯨꯡꯒꯤ ꯀꯩꯅꯣ ꯋꯥꯠꯂꯤꯌꯦ꯫